ꯍꯥꯏ ꯃꯌꯥꯝ, ꯑꯩꯒꯤ ꯚꯤꯗꯤꯑꯣꯁꯦ ꯑꯩ ꯁꯦꯞꯇꯦꯝꯕꯔꯗ ꯅꯝꯈꯤꯕꯅꯦꯕ꯫ ꯑꯗꯣ ꯑꯩꯁꯦ ꯌꯨꯇ꯭ꯌꯨꯕ ꯆꯦꯅꯦꯜꯗꯁꯨ ꯊꯥꯒꯠꯇꯕꯁꯨ ꯀꯨꯏꯔꯦꯗꯅꯀꯣ꯫ ꯑꯩ ꯉꯁꯤ ꯚꯤꯗꯤꯑꯣꯁꯦ ꯅꯝꯕꯁꯦ ꯑꯩ ꯀꯩꯅꯣ ꯇꯧꯕ, ꯑꯩꯈꯣꯏ ꯀꯩꯅꯣꯗꯒꯤ, ꯑꯩꯈꯣꯏꯅ ꯂꯥꯏꯔꯤꯛ ꯇꯝꯐꯝ ꯄꯨꯅꯦꯗꯒꯤꯀꯣ, ꯑꯩꯈꯣꯏ ꯃꯤ ꯑꯅꯤ ꯊꯨꯡꯉꯦꯕ꯫ ꯑꯩꯈꯣꯏ ꯁꯦꯞꯇꯦꯝꯕꯔꯗ ꯑꯩꯈꯣꯏ ꯌꯨꯝꯗ, ꯍꯥꯏꯕꯗꯤ ꯑꯪꯀꯜ, ꯑꯩꯈꯣꯏꯅ ꯑꯪꯀꯜꯒ ꯑꯟꯇꯤꯒ ꯍꯥꯏꯌꯦꯕꯀꯣ꯫ ꯑꯗꯨ ꯂꯥꯛꯄꯗꯨꯒꯤ ꯚꯤꯗꯤꯑꯣ ꯁꯨꯝ ꯅꯝꯖꯍꯧꯕꯅꯦꯕ꯫ ꯑꯗꯨꯗꯣ ꯑꯩꯅ ꯉꯁꯤꯗꯣ ꯁꯨꯝ ꯑꯞꯂꯣꯗ ꯇꯧꯔꯛꯀꯦꯅ ꯇꯧꯖꯕ꯫ ꯃꯣꯏ ꯂꯥꯛꯄꯒꯤ ꯁꯨꯝ ꯃꯦꯃꯣꯔꯤ ꯁꯨꯝ ꯅꯤꯡꯁꯤꯡꯅꯕ ꯁꯨꯝ ꯅꯝꯍꯧꯕꯅꯦꯕ꯫ ꯑꯗꯨ ꯃꯇꯝꯗꯨꯗꯗꯤ ꯊꯥꯒꯠꯄꯗꯣ ꯍꯥꯏꯕꯗꯤ ꯁꯪꯗ꯭ꯔꯦꯕꯀꯣ, ꯁꯪꯍꯧꯗ꯭ꯔꯦ ꯍꯥꯏꯇꯥꯔꯦ꯫ ꯑꯗꯣ ꯑꯗꯨꯒꯤ ꯍꯧꯖꯤꯛ ꯁꯪꯉꯤꯉꯩ, ꯍꯥꯏꯕꯗꯤ ꯃꯇꯝꯗꯣ ꯁꯨꯝ ꯀꯥꯏꯊꯣꯛꯑꯒ ꯍꯥꯏꯇꯥꯔꯦ, ꯀꯥꯏꯊꯣꯛꯑꯒ ꯁꯦꯝꯃꯒ ꯊꯥꯒꯠꯆꯔꯛꯄꯅꯦ꯫ ꯑꯗꯣ ꯁꯤꯁꯨ ꯁꯨꯝ ꯃꯣꯏꯅ ꯂꯥꯛꯈꯤꯕꯒꯤ, ꯃꯣꯏꯁꯦ ꯃꯌꯦꯛꯀꯤꯗꯤ ꯑꯩꯒꯤ ꯏꯃꯥꯟꯅꯕꯤꯒꯤ, ꯑꯩꯈꯣꯏ, ꯑꯩꯒꯤ ꯏꯃꯥꯟꯅꯕꯤ ꯑꯃꯒꯤ ꯀꯩꯅꯣꯅꯦꯕ, ꯄꯦꯔꯦꯟꯁ ꯑꯣꯏꯗꯣꯏꯅꯦꯕꯀꯣ꯫ ꯑꯗꯨꯗ ꯏꯃꯥꯟꯅꯕꯤꯗꯨꯕꯨꯗꯤ ꯃꯥꯁꯦ ꯑꯗꯣ ꯊꯕꯛ ꯌꯥꯗꯕꯒꯤ, ꯊꯕꯛꯇꯣ ꯊꯥꯗꯣꯛꯄ ꯌꯥꯗꯕꯒꯤ ꯂꯥꯛꯇ꯭ꯔꯦꯕ, ꯂꯥꯛꯄ ꯌꯥꯗ꯭ꯔꯦ ꯍꯥꯏꯕ꯫ ꯑꯗꯨꯅ ꯌꯥꯎꯗ꯭ꯔꯦ꯫ ꯏꯃꯥꯟꯅꯕꯤꯗꯨꯗꯤ ꯍꯥꯏꯗꯤ ꯃꯥꯒꯤ ꯃꯃꯥ ꯕꯕꯥ ꯑꯣꯏꯅ ꯂꯥꯛꯑꯦꯕꯀꯣ, ꯍꯥꯏꯗꯤ ꯏꯃꯥꯟꯅꯕꯤꯗꯨꯒꯤ ꯃꯃꯥ ꯕꯕꯥ꯫ ꯑꯗꯣ ꯃꯣꯏꯅ ꯂꯥꯛꯄꯁꯦ ꯑꯩ ꯑꯗꯨ ꯅꯨꯃꯤꯠꯇꯨꯗꯗꯤ ꯑꯩ ꯈꯪꯍꯧꯗ꯭ꯔꯦꯕ, ꯑꯩ ꯊꯕꯛ ꯆꯠꯂꯨꯕꯒꯤ꯫ ꯍꯥꯏꯕꯗꯤ ꯃꯣꯏ ꯂꯥꯛꯄꯗꯣ ꯑꯩ ꯑꯣꯛꯄ ꯅꯪꯍꯧꯗ꯭ꯔꯦ ꯍꯥꯏꯇꯥꯔꯦ꯫ ꯑꯗꯣ ꯊꯕꯛ ꯍꯜꯂꯛꯄꯗ ꯃꯣꯏ ꯂꯩꯔꯝꯃꯦ꯫ ꯑꯩ ꯌꯥꯝ ꯊꯤꯅ ꯍꯔꯥꯎꯕ ꯍꯥꯏꯇꯥꯔꯦ꯫ ꯀꯨꯏꯔꯦꯗꯅꯀꯣ, ꯑꯩꯅ ꯄꯨꯅꯦ ꯊꯥꯗꯣꯔꯛꯄꯁꯦ ꯀꯨꯏꯔꯦꯕ꯫ ꯑꯗꯨ ꯃꯇꯝꯗꯒꯤ ꯊꯦꯡꯅꯔꯛꯇꯕꯅꯦ꯫ ꯑꯗꯣ ꯌꯦꯡꯃꯤꯟꯅꯔꯁꯦ꯫ ꯑꯗꯨꯒꯤ ꯚꯤꯗꯤꯑꯣꯗꯣ ꯊꯥꯒꯠꯆꯒꯦ ꯇꯧꯕꯅꯦ ꯃꯌꯥꯝ꯫ ꯉꯁꯤꯁꯦ ꯑꯩꯈꯣꯏ ꯑꯪꯀꯜ ꯍꯣꯏ ꯂꯥꯛꯑꯦꯕꯀꯣ, ꯀꯩꯅꯣꯗꯒꯤ, ꯄꯨꯅꯦꯗꯒꯤ, ꯑꯩꯈꯣꯏ ꯍꯥꯟꯅ ꯂꯩꯔꯝꯕ ꯄꯨꯅꯦꯗꯒꯤ꯫ ꯑꯗꯣ ꯑꯩ ꯎꯠꯆꯔꯛꯀꯦ ꯃꯊꯪ ꯃꯊꯪ꯫ ꯑꯗꯣ, ꯍꯥ? ꯑꯩ ꯂꯥꯛꯄꯗꯤ ꯈꯪꯍꯧꯗ꯭ꯔꯦꯕꯀꯣ, ꯑꯩ ꯊꯕꯛ ꯆꯠꯂꯨꯕꯒꯤ꯫ ꯑꯌꯥ꯫ ꯈꯪꯍꯧꯗ꯭ꯔꯦꯕ꯫ ꯑꯗꯣ ꯁꯤꯅ, ꯑꯗꯨꯅ ꯑꯩ ꯎꯠꯆꯔꯛꯀꯦ ꯑꯪꯀꯜ ꯍꯣꯏꯅ ꯀꯩꯅꯣꯗ ꯀꯩꯗꯧꯒꯦꯗꯣ꯫ ꯀꯩꯅꯣ ꯑꯩ ꯐꯣꯇꯣ꯫ ꯉꯁꯤꯁꯦ ꯇꯥꯡ ꯀꯌꯥꯅꯣ? ꯉꯁꯤ 27 September. Aunty, My beloved auntie, my beloved. Yes. ꯁꯤꯗ ꯑꯟꯇꯤꯅꯦ ꯁꯤꯅ꯫ ꯃꯣꯏ ꯂꯥꯛꯄꯒꯤ ꯑꯩꯈꯣꯏꯁꯦ ꯌꯨꯝꯒꯁꯦ ꯐꯖꯅ, ꯍꯥꯏꯗꯤ ꯐꯃꯨꯡꯒꯁꯦ ꯃꯊꯛ ꯃꯈꯥ ꯑꯃ ꯑꯣꯟꯊꯣꯛꯑꯦꯕꯀꯣ꯫ ꯐꯖꯅ ꯇꯧꯗ꯭ꯔꯦ ꯍꯥꯏꯇꯥꯔꯦ꯫ ꯑꯗꯨꯝ ꯄꯪꯁꯦꯝꯗ ꯁꯦꯝꯖꯤꯜꯂꯦꯕ ꯅꯨꯃꯤꯠꯇꯨꯒꯤ, ꯍꯥꯏꯕꯗꯤ ꯃꯣꯏ ꯃꯇꯝ ꯈꯔ ꯂꯦꯛꯇꯣꯏꯅꯦꯕꯀꯣ, ꯑꯗꯨꯒꯤ꯫ ꯑꯗꯩ ꯁꯤꯅ ꯑꯪꯀꯜꯅꯦ꯫ ꯏꯗꯂꯤ ꯁꯦꯝꯅꯕꯅꯦꯕ, ꯏꯗꯂꯤ ꯁꯥꯝꯕꯔ ꯁꯦꯝꯅꯕ ꯃꯣꯏꯅ ꯍꯥꯏꯅ ꯁꯦꯝꯕ, ꯍꯥꯏꯕꯗꯤ ꯅꯨꯡꯗꯥꯡꯗ ꯁꯦꯝꯗꯣꯛꯑꯝꯃꯦꯕꯀꯣ, ꯑꯪꯀꯜꯅ ꯁꯦꯝꯕ꯫ ꯑꯗꯨꯗꯨꯒꯤ ꯚꯤꯗꯤꯑꯣ ꯃꯇꯦꯛ ꯑꯃ ꯎꯠꯆꯔꯛꯄꯅꯦ꯫ ꯇꯤꯡꯉꯤꯕ ꯄꯣꯠ ꯃꯌꯥꯝ, ꯑꯗꯒꯤ ꯅꯣꯡꯉꯥꯜꯂꯒ ꯁꯦꯝꯃꯦꯕ꯫ ꯑꯗꯨ ꯌꯦꯡꯃꯤꯟꯅꯁꯦ ꯃꯌꯥꯝ꯫ What? Knife here, there, this one. ꯃꯁꯤ ꯊꯨꯝꯒꯗ꯭ꯔꯥ ꯍꯥꯏꯔꯤꯕ ꯁꯤꯁꯦ? ꯊꯨꯝꯒꯗ꯭ꯔꯥ? ꯈꯔꯗꯤ ꯋꯥꯠꯀꯅꯤ꯫ ꯑꯊꯨꯝꯕ꯫ ꯑꯣꯏꯔꯝꯃꯅꯤ꯫ ꯅꯠꯇꯦ, ꯍꯪꯒꯣꯏ꯫ ꯑꯉꯧ ꯃꯌꯥꯝ ꯄꯣꯠꯇꯨꯗꯤ꯫ ꯁꯤꯁꯦ꯫ ꯆꯦ ꯅꯪꯅ ꯁꯦꯝꯕꯤꯌꯨꯗꯅ꯫ ꯈꯨꯠ ꯁꯣꯛꯀꯅꯤ ꯍꯥꯏ, ꯈꯨꯠ ꯁꯣꯛꯀꯅꯤ ꯍꯥꯏ꯫ Uncle, uncle, Assignment no. For biryani, all masala spices are here. इलायची, इलायची, everything is there. ꯏꯂꯥꯏꯆꯤ ꯂꯩꯔꯦ, ꯏꯂꯥꯏꯆꯤ ꯄꯤꯌꯨ ꯍꯥꯏꯔ? बाटी है। ये वाला। You eat this with soup? ये तो Aunty? ये मसाला चिकन बिरयानी। हाँ। Sweet. और ये इधर स्मेल करता है, it's little bit similar to नहीं, I bought it the masala. अच्छा। हाँ। तो हम लोग जब खाने का मन करता है ना, ये रिसेंटली हम लोग ꯌꯥꯝ ꯌꯥꯝ ꯈꯣꯠꯇꯣꯛꯑꯝꯈ꯭ꯔꯦ ꯏꯕꯦꯝ, ꯀꯩꯅꯣ? ꯌꯥꯝ ꯌꯥꯝ ꯈꯣꯠꯇꯣꯛꯑꯝꯈ꯭ꯔꯦ ꯀꯩꯅꯣ ꯍꯥꯏꯁꯦ? ꯍꯥ? ꯈꯣꯠꯄ ꯈꯣꯠꯇꯣꯛꯄꯒ ꯍꯩꯇꯦꯕ ꯅꯪ꯫ अच्छा, अच्छा, अच्छा। ꯂꯣꯏ ꯈꯣꯠꯇꯣꯛꯑꯒ ꯌꯥꯎꯗꯦ ꯃꯇꯣꯡ ꯌꯥꯎꯗꯦ꯫ ꯅꯪ ꯇꯧ꯫ We want to eat, okay. Tomorrow, tomorrow I will make. That time you see. It is very big work. अच्छा, अच्छा। ꯂꯣꯏꯁꯦ ꯆꯥꯔꯦꯕ꯫ ꯀꯃꯥꯏꯅꯣ? क्या हो गया? ꯍꯧꯖꯤꯛꯁꯦ ꯀꯩꯅꯣ ꯆꯥꯔꯤ, ꯏꯗꯂꯤ꯫ ꯏꯗꯂꯤꯗꯣ ꯀꯩꯅꯣ ꯁꯤꯂꯦ꯫ ꯍꯤꯜꯂꯤ, ꯍꯤꯜꯂꯤ꯫ ꯉꯔꯥꯡꯗꯒꯤꯅꯤ ꯁꯦ ꯂꯩꯁꯦ ꯑꯪꯀꯜꯅ꯫ ꯅꯠꯇꯦ, ꯉꯔꯥꯡꯗꯒꯤ ꯁꯦ ꯌꯥꯝ ꯍꯩꯅꯗꯕꯅꯦ, ꯑꯗꯣ ꯉꯁꯤꯗꯤ ꯍꯥꯎꯋꯤꯅꯦ꯫ ꯑꯩꯈꯣꯏ ꯑꯪꯀꯜ ꯍꯣꯏꯗꯣ ꯀꯩꯅꯣ ꯇꯧꯋꯦꯕꯀꯣ, ꯁꯤꯗ ꯑꯩꯈꯣꯏꯒꯤ ꯀꯩꯅꯣ ꯎꯠꯂꯤꯕ ꯀꯔꯤꯅꯣ, ꯏꯪꯈꯣꯜ ꯀꯩꯀꯩ ꯎꯠꯂꯤꯕꯀꯣ꯫ ꯑꯗꯣ ꯌꯦꯡꯁꯦ꯫ ꯁꯤꯅ ꯑꯪꯀꯜ ꯍꯣꯏ ꯁꯦꯝꯕ ꯏꯗꯂꯤꯅꯦ꯫ ꯏꯗꯂꯤ꯫ ꯇꯨ, ꯍꯥꯏꯗꯤ ꯄꯤꯒꯦ ꯇꯧꯕ꯫ ꯑꯩꯈꯣꯏꯒꯤ ꯄꯥꯁꯇꯥꯁꯤꯡꯗꯣ ꯑꯗꯨꯗ ꯁꯨꯝ ꯃꯍꯥꯎ ꯇꯪꯍꯟꯒꯦ ꯇꯧꯕ꯫ ꯂꯩꯔꯦ ꯑꯩꯈꯣꯏ ꯏꯪꯈꯣꯜꯗꯣ꯫ ꯑꯁ, ꯂꯩꯕꯥꯛꯁꯤꯗ ꯄꯨꯔꯤ ꯃꯥꯜꯂꯦ꯫ ꯅꯣꯡ ꯆꯨꯕꯒꯤꯀꯣ ꯂꯩꯈꯣꯝ ꯉꯥꯛꯇ ꯉꯥꯏꯔꯦꯕ꯫ ꯂꯩꯈꯣꯝ ꯍꯥꯏꯕꯗꯤ ꯅꯣꯡ ꯆꯨꯕꯒꯤ ꯇꯨ ꯂꯩꯈꯣꯝꯁꯦ ꯄꯦꯠꯂꯦ꯫ ꯖꯪꯒꯜꯁꯦ ꯄꯨꯁꯟꯈ꯭ꯔꯦ꯫ ꯅꯪꯅ ꯂꯩ ꯑꯗꯨꯗꯤ꯫ What is it? I will give to pastor your idli. Idli. ꯄꯥꯁꯇꯔꯗꯤ ꯈꯔ ꯄꯤꯖꯁꯦ꯫ ꯀꯩꯅꯣꯁꯨ ꯄꯨꯁꯦ꯫ We have to make it a sambar and all, sambar ꯑꯗꯨ ꯄꯨꯂꯞ ꯑꯣꯏꯅ ꯇꯧꯔꯒ꯫ ꯑꯣ, ꯄꯤꯔꯛꯄꯅꯤ ꯃꯃꯥꯅ꯫ Don't give only that. Okay, ꯃꯃꯥ꯫ ꯑꯗꯨ ꯃꯥ ꯆꯥꯅꯤꯡꯉꯦ꯫ ꯀꯩꯅꯣ, 1 minute. Let's go in the other side, garden. Garden ꯌꯥꯝ ꯂꯩꯕꯅꯤꯅ ꯑꯩꯈꯣꯏꯗꯤ ꯄꯨꯗꯣꯏ ꯂꯧꯕꯨꯛ ꯂꯝꯍꯥꯡꯗ꯫ ꯃꯥ, ꯁꯧꯒ꯭ꯔꯤ ꯊꯣꯡꯕ? ꯑꯣ, ꯃꯣꯏꯒꯤ ꯁ꯭ꯇꯥꯏꯜꯗ꯫ ꯁꯤꯅ ꯑꯩꯈꯣꯏꯒꯤ ꯌꯨꯝ꯫ ꯑꯩꯈꯣꯏ ꯗꯥꯍꯣꯏ ꯌꯨꯝꯅꯤ꯫ ꯆꯔꯥꯡ ꯑꯃꯨꯛ ꯐꯥꯕ ꯌꯥꯔꯣꯏ꯫ ꯅꯣꯛꯑꯣ, ꯅꯣꯛꯑꯒ ꯐꯥꯗꯣꯏꯅꯦ ꯆꯥꯅ꯫ ꯍꯤ ꯅꯣꯛꯑꯣ꯫ ꯊꯨꯗꯦ꯫ मीठा नहीं हो वो। What is that? Local पान। छूना चाहिए ना। नहीं, नहीं, वो अंकल मत खा लो वो। ꯃꯤ ꯃꯃꯥꯡꯗ ꯐꯨꯔꯛꯑꯒꯦ ꯑꯩꯅ꯫ खाने से क्या होता है? नहीं। ये पान है, इसमें पान है, तो ना, तंबाकू के साथ। हाँ, तंबाकू के साथ खाना है। You take. हाँ, अभी नहीं। ꯑꯗꯨ ꯀꯩꯅꯣꯗꯤ, ꯁꯤ ꯃꯣꯔꯣꯛꯇꯨꯕꯨ ꯑꯅꯧꯕꯒꯤ ꯇꯥꯏꯞꯇ꯫ ये नया है, नहीं है ना, मार्केट में बहुत मिलता है। कैसा चेक करता है कि ये स्पाइसी है या नहीं? ऐसा। ꯄꯥꯏ ꯊꯝꯕ ꯁꯤ ꯑꯉꯥꯡ꯫ हाँ। ꯑꯁ, ꯑꯁ, ꯄꯥꯏ ꯊꯝꯕ꯫ ꯐꯨꯔꯛꯑꯅꯤꯉꯣ ꯏꯆꯥ ꯊꯣꯏꯕꯤ, ꯅꯪ ꯍꯦꯟꯖꯜꯂꯛꯑꯅꯨ꯫ ꯍꯥ? Aunty, you know this one? This is the one we make, yeah. ꯑꯩꯈꯣꯏ ꯃꯥꯅ ꯊꯥꯏꯅꯦ꯫ Or something different here. Here? Okay. Mummy planted this one. Even this is a medicine. I don't know you know or not. ꯁꯤ ꯀꯩ ꯃꯤꯡ ꯀꯧꯒꯦ ꯈꯪꯗꯦ꯫ I don't know what is this called, but खांसी करते हैं ना तो मेरा this one, aunty, uncle, this kind of, yeah, medicine. It's very good when I get cold, no? ꯆꯥꯏ ꯑꯗꯨꯝ ꯊꯛ꯫ Uncle, give me two. ꯂꯨ ꯇꯥꯡꯁꯤ ꯄꯥꯏꯌꯨ ꯏꯕꯦꯝ, ꯂꯨ ꯇꯥꯡꯁꯤ ꯄꯥꯏꯒꯗꯧ꯫ Uncle, I'm taking video. After some time, can I put this in my channel? Not now. After 2-3 months. Okay, put. No, no, don't put, don't put. Why? My own channel is there. What's the name of that channel? Ima Manipur. If they see what is there. No problem. It's okay na? Not now, but later. As a memory. Maybe it's all the memory, maybe it's, they think, na? They think maybe it's 5-10 years back. ꯁꯤ ꯑꯩꯈꯣꯏ ꯏꯪꯈꯣꯜꯗ ꯄꯨꯔꯦꯕꯀꯣ꯫ ꯑꯗꯨ ꯍꯧꯖꯤꯛ ꯑꯁꯤ ꯑꯩꯈꯣꯏ ꯃꯃꯥꯡꯒꯤ ꯏꯪꯈꯣꯜꯗ ꯄꯨꯔꯦ꯫ ꯍꯧꯖꯤꯛ ꯑꯩꯈꯣꯏ ꯏꯪꯈꯣꯜ ꯑꯅꯤ ꯁꯨꯏꯌꯦꯕ꯫ ꯑꯁꯤꯗ ꯑꯃꯨꯛ ꯄꯨꯔꯦ ꯍꯥꯏꯔ ꯁꯨꯝ ꯌꯦꯡꯍꯟꯒꯦ ꯇꯧꯕ꯫ ꯑꯩꯈꯣꯏ ꯏꯪꯈꯣꯜꯁꯨ ꯂꯩꯕ, ꯑꯗꯨꯒ ꯑꯩꯈꯣꯏꯒꯤ ꯄꯥꯁꯇꯔ, ꯑꯩꯈꯣꯏ ꯃꯅꯤꯄꯨꯔꯒꯤ ꯄꯥꯁꯇꯔ ꯑꯃ ꯂꯩꯌꯦꯕ, ꯑꯗꯨꯁꯨ ꯂꯩꯕ꯫ ꯃꯅꯤꯄꯨꯔꯒꯤ ꯄꯥꯁꯇꯔ ꯂꯩꯌꯦꯕꯀꯣ, ꯑꯗꯨꯗ ꯄꯨꯗꯣꯏꯕ꯫ ꯌꯧꯔꯦ꯫ ꯁꯤ ꯂꯩ꯫ इधर है मेरा फार्म। ꯍꯩꯀ꯭ꯔꯨ ꯄꯤꯖꯁꯦ꯫ ꯍꯩꯀ꯭ꯔꯨ ꯄꯥꯟ ꯄꯥꯟ꯫ Yeah, inside. Yeah. ꯁꯤ ꯕꯣꯛꯁ ꯂꯧ꯫ ꯁꯤꯁꯦ ꯀꯩꯅꯣꯒꯤꯅꯦ꯫ ꯁꯤꯗ ꯄꯥꯏꯌꯨ, ꯕꯣꯛꯁ꯫ ꯁꯤ ꯈꯨꯠꯇ꯫ ये जो मैं जो आपको दिखाया है ना, वो छोटा वाला है। ये तो बड़ा वाला, ये शायद आपको पता होगा ना, ये ꯑꯣ꯫ ये बोर है हमारे उधर। हाँ, बोर है ना, बोर है ना। हाँ। ये। देखो, हाँ, इसे। Hello, Pastor, praise the Lord. Praise the Lord, nice to meet you. ꯍꯩꯀ꯭ꯔꯨꯁꯦ꯫ ꯍꯩꯀꯨ ꯍꯦꯛꯏ, ꯍꯩꯀꯨ꯫ This is a mustard leaf, na? Or you put it for planting. No, it's okay. Then some more I can put with Oh, okay, okay, okay. Leaves. Yeah. Okay. I thought you just want to see. But then these all things has to be out. Then only. Yeah. That is the weed, na? Weeds. No problem, na, plucking? No problem, no problem. ꯑꯩ ꯀꯩꯅꯣ I like leafy vegetables. ꯀꯩꯅꯣ ꯄꯤꯔꯣ꯫ ꯆꯦꯅꯥꯎ, ꯈꯥꯎ ꯑꯝꯇ ꯍꯥꯞꯄꯤꯌꯨ ꯁꯤꯁꯦ꯫ ꯍꯪꯒꯥꯝ ꯌꯦꯡꯒꯦ ꯇꯧꯕ꯫ ꯃꯥ ꯏꯟꯖꯥꯡꯗ ꯍꯥꯞꯀꯦ, ꯏꯟꯖꯥꯡꯗ꯫ ꯐꯣꯏꯗꯠꯂꯨꯔꯥ? ꯅꯪꯅ ꯆꯩꯔꯛꯀꯗ꯭ꯔꯥꯅ ꯈꯟꯕ, ꯅꯪ ꯆꯩꯒꯟꯕꯩ꯫ ꯃꯥ ꯆꯥꯅꯤꯡꯉꯤ ꯁꯤꯁꯦ꯫ ꯈꯥꯎ ꯑꯝꯇ ꯄꯤꯔꯛꯑꯣ꯫ It's okay. I'll put in one polythene. No, I'll take it. हम रखता है कि हम ꯖꯔꯃꯅꯤ ꯄꯥꯏꯕ ꯅꯨꯄꯤ, ꯑꯗꯨꯁꯤꯅ ꯑꯩꯈꯣꯏ This is very good. ꯌꯥꯎꯍꯟꯅꯤ ꯑꯩꯅ ꯑꯗꯨꯝ꯫ This one, white one. ꯑꯩꯈꯣꯏ ꯀꯩꯅꯣꯗ ꯆꯠꯇꯣꯏꯅꯦ꯫ ꯑꯩꯈꯣꯏ ꯕꯖꯥꯔꯅꯦꯕꯀꯣ, ꯇꯕꯨꯜ ꯕꯖꯥꯔ ꯌꯧꯔꯦ꯫ ꯀꯔꯤ? ꯑꯁꯣꯝꯒꯤ ꯑꯩꯈꯣꯏ ꯏꯪꯈꯣꯜꯗ ꯄꯨꯒꯦ ꯇꯧꯕ꯫ ꯍꯜꯂꯅꯤ꯫ ꯌꯥꯝ ꯁꯥꯏ꯫ Uncle, put inside. We will put together. He's always in spirit, na, that's it. Always in spirit. Spirit filled. This one? Okay. ꯑꯗꯨꯝ ꯍꯥꯎꯕ ꯑꯣꯏꯗꯦ꯫ ꯑꯁꯣꯝꯅ ꯍꯦꯟꯅ ꯍꯥꯎꯋꯤ꯫ ꯑꯗꯨ ꯑꯩ ꯀꯥꯗꯦ꯫ ꯀꯂꯗꯤꯅꯦ ꯑꯗꯨ ꯄꯨꯔꯨꯋꯥ꯫ ꯄꯣꯜ ꯅꯥꯏꯁ꯫ This also is overcook. No. ꯑꯣꯏꯗꯦ, ꯑꯃ ꯑꯩꯅ ꯍꯥꯎꯋꯦ, ꯏꯕꯨꯡꯁꯦ꯫ पर ये वाला अच्छा होगा। This was ये ग्रीन वाला अच्छा होगा। Even I don't want overripe. ये तो ठीक है। आंटी, आपको राइप वाला चाहिए ना? ये ले लो। It was very tasty. Oh, this one. ꯀꯃꯥꯏꯅ ꯇꯧꯔꯤꯅꯣ? ꯏꯁꯤꯡ ꯊꯛꯑꯣ, ꯏꯁꯤꯡ ꯀꯨ ꯀꯨ ꯊꯛꯑꯣ꯫ ꯁꯪꯒꯣꯝ ꯊꯛꯑꯣ꯫ ꯍꯥꯏꯗꯤ ꯅꯨꯡꯁꯥ ꯗꯥꯏꯔꯦꯛ ꯌꯩꯕꯗꯣ꯫ Pushpa's place is, your garden is also there, no? We'll take from there only. ꯁꯦ, ꯑꯗꯨ ꯄꯥꯏꯔꯣ ꯂꯥꯛꯑꯣ꯫ ꯑꯁꯤꯒꯤ ꯄꯨꯡꯗꯣꯟ ꯍꯦꯟꯅ ꯍꯥꯎꯋꯦ꯫ ꯇꯤꯟ ꯆꯪꯉꯦ꯫